ꯏꯔꯝꯗꯝ ꯃꯅꯤꯄꯨꯔꯁꯤ ꯋꯥꯔꯦ ꯍꯥꯏꯖꯕ ꯇꯥꯏ꯫ ꯕꯟ, ꯕ꯭ꯂꯣꯀꯦꯠ, ꯇꯣꯉꯥꯟ ꯇꯣꯉꯥꯟꯕ ꯐꯣꯔꯝ ꯑꯣꯐ ꯑꯦꯖꯤꯇꯦꯁꯟꯁꯤꯡꯁꯤꯅ ꯑꯩꯈꯣꯏꯒꯤ ꯂꯩꯕꯥꯛꯁꯤꯒꯤ ꯁꯦꯟꯃꯤꯠꯂꯣꯟꯗ ꯁꯣꯏꯗꯔꯛꯄ, ꯅꯣꯡꯃꯒꯤ ꯍꯥꯇꯦ ꯍꯥꯇꯦ ꯇꯥꯟꯕꯁꯤꯡꯗ ꯑꯀꯟꯕ ꯁꯥꯐꯨ ꯄꯤꯕ ꯑꯃꯗꯤ ꯉꯁꯤꯃꯛ ꯊꯣꯛꯏꯕ ꯏꯀꯣꯅꯣꯃꯤ ꯕ꯭ꯂꯣꯀꯦꯠꯁꯤꯁꯨ ꯑꯩꯈꯣꯏꯒꯤ ꯇꯣꯉꯥꯟ ꯇꯣꯉꯥꯟꯕ ꯇ꯭ꯔꯦꯗꯔꯁꯤꯡꯒꯤ ꯑꯗꯨꯒ ꯗ꯭ꯔꯥꯏꯚꯔꯁꯤꯡꯅ ꯑꯋꯥꯕ ꯆꯩꯊꯦꯡ ꯑꯩꯈꯣꯏꯒꯤ ꯂꯝꯕꯤꯁꯤꯗ ꯄꯨꯔꯤ꯫ ꯁꯤꯃ ꯊꯝꯖꯒꯦ꯫ So, for any form of agitation, ꯑꯩꯈꯣꯏꯒꯤ ꯂꯩꯕꯥꯛꯀꯤ ꯀꯥꯏꯒꯗꯧꯕ ꯑꯋꯥ ꯑꯅꯥꯁꯤꯡꯒꯤ ꯑꯩꯈꯣꯏꯒꯤ ꯍꯦꯟꯅ ꯋꯥꯒꯗꯧꯕ ꯃꯑꯣꯡ ꯅꯠꯇꯕꯤꯗ, ꯄꯨꯝꯅꯃꯛ ꯃꯨꯟꯅ ꯈꯟꯅꯃꯤꯟꯅꯔꯀꯥꯟꯗ ꯁꯤꯅ ꯐꯩ ꯍꯥꯏꯕ ꯄꯣꯠꯇꯨꯗ ꯁꯔꯀꯥꯔꯁꯨ ꯊꯧꯗꯥꯡ ꯂꯧꯖꯒꯦ ꯍꯥꯏ꯫ ꯃꯄꯨꯡ ꯑꯣꯏꯅ ꯑꯩꯈꯣꯏꯒꯤ ꯍꯣꯝ ꯄꯥꯏꯕꯤꯔꯤꯕ ꯑꯩꯈꯣꯏꯒꯤ ꯃꯔꯨꯞ ꯑꯣꯅꯔꯦꯕꯜ ꯒꯣꯕꯤꯟꯗꯥꯁ ꯁꯥꯔꯅ ꯂꯣꯏꯅꯃꯛ ꯊꯝꯕꯤꯔꯝꯃꯦ ꯁꯔꯀꯥꯔꯒꯤ ꯄꯣꯏꯟꯠꯁꯤꯡ ꯑꯗꯨ꯫ ꯑꯗꯣ ꯑꯩꯅ ꯈꯤꯇꯪ ꯃꯆꯥ ꯁꯝꯄ꯭ꯂꯤꯃꯦꯟ ꯇꯧꯖꯕꯗ, ꯑꯩꯈꯣꯏꯒꯤ ꯃꯅꯤꯄꯨꯔ ꯁ꯭ꯇꯦꯠ ꯄꯣꯄꯨꯂꯦꯁꯟ ꯀꯃꯤꯁꯟ ꯑꯃꯗꯤ ꯑꯩꯈꯣꯏꯒꯤ ꯍꯣꯝ ꯗꯤꯄꯥꯔꯠꯃꯦꯟ ꯑꯅꯤꯅ ꯁꯤꯟꯕꯤꯔꯤꯕ Demographic Profile of Manipur ꯍꯥꯏꯕ ꯍꯤꯔꯝ ꯑꯁꯤꯗ ꯀꯟꯁꯜꯇꯦꯇꯤꯚ ꯃꯤꯇꯤꯡ ꯀꯝ ꯁꯦꯃꯤꯅꯥꯔ ꯁꯤꯗ ꯑꯩ ꯁꯔꯨꯛ ꯌꯥꯕ ꯐꯪꯖꯕꯒꯤꯗꯃꯛꯇ ꯑꯩ ꯅꯨꯡꯉꯥꯏꯕ ꯐꯣꯡꯗꯣꯛꯆꯔꯤ꯫ ꯂꯣꯏꯅꯅ ꯉꯁꯤꯒꯤ ꯑꯁꯤꯒꯨꯝꯕ ꯀꯟꯁꯜꯇꯦꯇꯤꯚ ꯃꯤꯇꯤꯡ ꯀꯝ ꯁꯦꯃꯤꯅꯥꯔ ꯑꯁꯤꯅ ꯑꯩꯈꯣꯏꯒꯤ ꯃꯇꯝ ꯁꯥꯡꯅ ꯃꯅꯤꯄꯨꯔꯒꯤ ꯄ꯭ꯔꯖꯥꯁꯤꯡꯅ ꯈꯟꯅꯔꯒ ꯂꯥꯛꯏꯕ, ꯇꯣꯉꯥꯟ ꯇꯣꯉꯥꯟꯕ ꯁꯤꯚꯤꯜ ꯁꯣꯁꯥꯏꯇꯤꯁꯤꯡꯅ ꯈꯟꯅꯔꯒ ꯂꯥꯛꯏꯕꯁꯤꯡ ꯑꯗꯨ ꯃꯄꯨꯡ ꯑꯣꯏꯅ ꯑꯃꯠꯇ ꯑꯣꯏꯅ ꯇꯥꯁꯜꯂꯀꯥꯟꯗ ꯃꯤꯌꯥꯝꯒꯤ ꯐꯒꯗꯕ ꯑꯃꯗꯤ ꯁꯔꯀꯥꯔꯅ ꯔꯤꯀꯣꯃꯦꯟꯗꯦꯁꯟ ꯇꯧꯕꯗ ꯑꯩꯈꯣꯏꯒꯤ ꯁꯪꯕꯤꯙꯥꯟꯅ ꯄꯤꯔꯤꯕ ꯑꯗꯨꯒꯨꯝꯕ ꯂꯥꯏꯟꯗꯨꯗ ꯂꯥꯛꯀꯅꯤ ꯍꯥꯏꯕꯒꯤ ꯊꯥꯖꯕ ꯑꯃ ꯑꯩꯅ ꯆꯥꯎꯅ ꯊꯝꯖꯔꯤ꯫ ꯂꯣꯏꯅꯅ ꯑꯩꯈꯣꯏꯒꯤ ꯏꯔꯝꯗꯝ ꯃꯅꯤꯄꯨꯔꯁꯤ ꯋꯥꯔꯦ ꯍꯥꯏꯖꯕ ꯇꯥꯏ꯫ ꯕꯟ, ꯕ꯭ꯂꯣꯀꯦꯠ, ꯇꯣꯉꯥꯟ ꯇꯣꯉꯥꯟꯕ ꯐꯣꯔꯝ ꯑꯣꯐ ꯑꯦꯖꯤꯇꯦꯁꯟꯁꯤꯡꯁꯤꯅ ꯑꯩꯈꯣꯏꯒꯤ ꯂꯩꯕꯥꯛꯁꯤꯒꯤ ꯁꯦꯟꯃꯤꯠꯂꯣꯟꯗ ꯁꯣꯏꯗꯔꯛꯄ, ꯅꯣꯡꯃꯒꯤ ꯍꯥꯇꯦ ꯍꯥꯇꯦ ꯇꯥꯟꯕꯁꯤꯡꯗ ꯑꯀꯟꯕ ꯁꯥꯐꯨ ꯄꯤꯕ ꯑꯃꯗꯤ ꯉꯁꯤꯃꯛ ꯊꯣꯛꯏꯕ ꯏꯀꯣꯅꯣꯃꯤ ꯕ꯭ꯂꯣꯀꯦꯠꯁꯤꯁꯨ ꯑꯩꯈꯣꯏꯒꯤ ꯇꯣꯉꯥꯟ ꯇꯣꯉꯥꯟꯕ ꯇ꯭ꯔꯦꯗꯔꯁꯤꯡꯒꯤ ꯑꯗꯨꯒ ꯗ꯭ꯔꯥꯏꯚꯔꯁꯤꯡꯅ ꯑꯋꯥꯕ ꯆꯩꯊꯦꯡ ꯑꯩꯈꯣꯏꯒꯤ ꯂꯝꯕꯤꯁꯤꯗ ꯄꯨꯔꯤ꯫ ꯁꯤꯃ ꯊꯝꯖꯒꯦ꯫ So, for any form of agitation, ꯑꯩꯈꯣꯏꯒꯤ ꯂꯩꯕꯥꯛꯀꯤ ꯀꯥꯏꯒꯗꯧꯕ ꯑꯋꯥ ꯑꯅꯥꯁꯤꯡꯒꯤ ꯑꯩꯈꯣꯏꯒꯤ ꯍꯦꯟꯅ ꯋꯥꯒꯗꯧꯕ ꯃꯑꯣꯡ ꯅꯠꯇꯕꯤꯗ, ꯄꯨꯝꯅꯃꯛ ꯃꯨꯟꯅ ꯈꯟꯅꯃꯤꯟꯅꯔꯀꯥꯟꯗ ꯁꯤꯅ ꯐꯩ ꯍꯥꯏꯕ ꯄꯣꯠꯇꯨꯗ ꯁꯔꯀꯥꯔꯁꯨ ꯊꯧꯗꯥꯡ ꯂꯧꯖꯒꯦ ꯍꯥꯏꯖꯔꯀꯥꯟꯗ ꯉꯁꯤꯒꯤ ꯁꯤꯟꯕꯤꯔꯤꯕ ꯁꯤꯒꯨꯝꯕ ꯁꯦꯃꯤꯅꯥꯔ ꯀꯝ ꯀꯟꯁꯜꯇꯦꯇꯤꯚ ꯃꯤꯇꯤꯡꯁꯤꯅ ꯑꯐꯕ ꯄꯨꯔꯛꯄ ꯑꯣꯏꯔꯁꯅꯨ ꯍꯥꯏꯅ ꯍꯥꯏꯖꯔꯀꯥꯟꯗ ꯑꯩ ꯄꯨꯝꯅꯃꯛꯄꯨ ꯏꯀꯥꯏ ꯈꯨꯝꯅꯕ ꯎꯠꯆꯔꯤ, ꯊꯥꯒꯠꯆꯔꯤ꯫